ꯉꯥꯟꯕ ꯁꯣꯔ ꯊꯕꯦꯠ ꯊꯕꯦꯠ ꯍꯣꯟꯕ ꯃꯈꯩ ꯆꯦꯜꯂꯛꯇꯨꯅ ꯄꯥꯠꯇꯨꯒꯤ ꯑꯀꯣꯏꯕꯗꯨꯗ ꯀꯣꯏꯌꯦꯡ ꯌꯦꯡꯗꯨꯅ ꯂꯩꯅꯥꯕꯨ ꯀꯧꯔꯤ꯫ "ꯂꯩꯅꯥ! ꯂꯩꯅꯥ! ꯅꯪꯕꯨ ꯀꯗꯥꯏꯗ ꯂꯩꯕꯒꯦ? ꯅꯪ ꯍꯜꯂꯛꯂꯣ ꯂꯩꯅꯥ! ꯑꯩꯒꯤ ꯃꯥꯡꯗ ꯂꯦꯞꯂꯔꯣ!" ꯅꯤꯡꯊꯦꯝꯁꯨ ꯌꯧꯔꯛꯇꯨꯅ ꯃꯇꯥꯎꯒꯤ ꯂꯦꯡꯖꯨꯝꯗ ꯀꯣꯟꯁꯤꯜꯂꯛꯇꯨꯅ ꯊꯦꯝꯃꯛꯏ꯫ "ꯏꯇꯥꯎ, ꯅꯪꯒꯤ ꯅꯇꯧꯁꯤ ꯌꯦꯡꯕ ꯉꯝꯗꯦ꯫ ꯏꯆꯜ ꯂꯩꯅꯥꯗꯣ ꯑꯩꯈꯣꯏ ꯃꯌꯥꯝ ꯆꯪꯗꯨꯅ ꯐꯪꯅꯕ ꯊꯤꯁꯤ꯫ ꯅꯪ ꯋꯥꯈꯜ ꯋꯥꯒꯅꯨ, ꯑꯩ ꯂꯩꯔꯤꯕꯁꯤꯗꯤ꯫" ꯉꯥꯟꯕꯅ, "ꯏꯇꯥꯎ, ꯑꯩ ꯃꯥꯒꯤ ꯃꯥꯏꯊꯣꯡꯗꯨ ꯎꯗꯅ ꯀꯔꯝ ꯂꯦꯜꯂꯣ ꯍꯥꯏꯕꯅꯣ? ꯑꯩꯅ ꯃꯥꯕꯨ ꯅꯨꯡꯁꯤꯕꯁꯦ ꯆꯨꯝꯅ ꯈꯛꯀꯤ ꯃꯒꯨꯟ ꯌꯥꯎꯗꯅ ꯅꯨꯡꯁꯤꯕ ꯅꯠꯇꯦ꯫ ꯏꯁꯥꯗꯒꯤꯁꯨ ꯍꯦꯟꯅ ꯑꯩꯅ ꯃꯥꯕꯨ ꯅꯨꯡꯁꯤꯌꯦ ꯏꯇꯥꯎ꯫ ꯑꯩ ꯃꯥꯕꯨ ꯎꯗꯅ ꯂꯩꯕ ꯉꯝꯂꯣꯏ꯫ ꯑꯩ ꯃꯥꯕꯨ ꯊꯤꯔꯨꯒꯦ ꯏꯇꯥꯎ꯫" ꯁꯤ ꯍꯥꯏꯗꯅ ꯅꯤꯡꯊꯦꯝꯅ ꯀꯣꯜꯂꯤꯕꯗꯨ ꯏꯟꯊꯣꯛꯂꯒ ꯄꯥꯠꯇꯨꯗ ꯀꯨꯝꯕ ꯍꯧꯈ꯭ꯔꯦ꯫ ꯅꯤꯡꯊꯦꯝ ꯇꯍꯥ ꯇꯍꯥ ꯆꯦꯜꯂꯛꯇꯨꯅ ꯉꯥꯟꯕꯕꯨ ꯐꯥꯖꯤꯜꯂꯤ꯫ "ꯏꯇꯥꯎ, ꯀꯔꯤꯅꯣ ꯅꯪ ꯇꯧꯔꯤꯗꯨꯕꯨ ꯏꯇꯥꯎ? ꯉꯥꯎꯔꯕ꯭ꯔꯣ? ꯄꯥꯠꯁꯤ ꯌꯥꯝꯅ ꯂꯨꯕꯅꯤ ꯏꯇꯥꯎ꯫ ꯅꯪ ꯑꯃꯨꯛꯇ ꯋꯥꯈꯜ ꯇꯥꯎ ꯏꯇꯥꯎ꯫ ꯀꯩꯗꯧꯔꯒꯦꯅꯦ ꯏꯇꯥꯎ ꯅꯪꯕꯣ? ꯋꯥꯈꯜ ꯑꯃꯨꯛꯇ ꯇꯥꯔꯣꯕ꯫" ꯉꯥꯟꯕ ꯇꯥꯗꯦ, ꯇꯥꯔꯣꯏ ꯂꯦꯞꯄꯤ꯫ ꯀꯅꯥꯒꯤꯁꯨ ꯋꯥ ꯃꯍꯥꯛ ꯇꯥꯅꯤꯡꯗꯦ꯫ ꯃꯥꯒꯤ ꯃꯀꯣꯛꯇ ꯂꯩꯔꯤꯕꯁꯤ ꯂꯩꯅꯥ ꯈꯛꯅꯤ꯫ ꯊꯋꯥꯏ ꯑꯣꯏꯕꯤ ꯃꯍꯥꯛ ꯈꯛꯅꯤ꯫ ꯅꯤꯡꯊꯦꯝꯅ ꯉꯥꯟꯕꯕꯨ ꯐꯥꯔꯤꯕꯗꯨ ꯄꯥꯛꯅ ꯉꯝꯗꯦ꯫ ꯑꯗꯨꯕꯨ ꯅꯤꯡꯊꯦꯝ ꯑꯔꯩꯕ ꯄꯥꯡꯒꯜ ꯁꯤꯖꯤꯟꯅꯗꯨꯅ ꯃꯇꯥꯎꯕꯨ ꯂꯩꯔꯥꯏ ꯃꯄꯥꯜ ꯇꯝꯅ ꯆꯤꯡꯈꯠꯂꯛꯏ꯫ ꯉꯥꯟꯕ ꯅꯨꯄꯥ ꯅꯠꯇꯕꯒꯨꯝ ꯊꯃꯣꯏ ꯁꯣꯛꯅ ꯀꯞꯂꯛꯂꯤ꯫ "ꯅꯪꯒꯤ ꯆꯤꯟꯕꯥꯟꯗꯨꯅ ꯑꯩꯕꯨ ꯅꯨꯡꯁꯤ ꯍꯥꯏꯔꯝꯗ ꯏꯐꯝꯗꯒꯤ ꯂꯣꯠꯇꯨꯅ ꯂꯩꯔꯤꯕ ꯀꯔꯤꯒꯤꯅꯣ? ꯅꯪꯒꯤ ꯅꯨꯡꯁꯤ ꯍꯥꯏꯕ ꯋꯥꯍꯩꯗꯨ ꯇꯥꯅꯕ ꯑꯩ ꯅꯪꯕꯨ ꯉꯥꯏꯔꯤ ꯂꯩꯅꯥ꯫ ꯅꯪ ꯑꯃꯨꯛꯇꯪ ꯏꯃꯥꯡꯗ ꯂꯦꯞꯈꯣ ꯂꯩꯅꯥ꯫" ꯅꯤꯡꯊꯦꯝꯅ, "ꯏꯇꯥꯎ, ꯅꯪꯕꯨ ꯇꯣꯛꯂꯣ ꯀꯩꯗꯧꯒꯦ? ꯃꯤ ꯂꯣꯏꯅ ꯌꯦꯡꯅꯔꯛꯂꯤ꯫ ꯁꯦ, ꯌꯨꯝꯗ ꯍꯜꯂꯁꯤ ꯏꯇꯥꯎ꯫ ꯂꯥꯛꯑꯣ, ꯍꯧꯒꯠꯂꯛꯑꯣ꯫ ꯃꯤꯃꯥꯡꯗ ꯐꯖꯗꯦ ꯁꯦ꯫ ꯍꯧꯒꯠꯂꯛꯑꯣꯕ꯫" ꯉꯥꯟꯕꯅ, "ꯑꯩ ꯌꯨꯝ ꯍꯜꯂꯣꯏ ꯏꯇꯥꯎ꯫ ꯑꯩꯒꯤ ꯂꯩꯅꯥꯒꯤ ꯁꯛꯇꯝ ꯎꯗ꯭ꯔꯤꯕ ꯃꯈꯩ ꯌꯨꯝꯗ ꯍꯜꯂꯣꯏ꯫ ꯁꯤꯗ ꯁꯨꯝ ꯃꯥꯕꯨ ꯑꯩꯅ ꯉꯥꯏꯒꯅꯤ꯫" ꯅꯤꯡꯊꯦꯝ ꯃꯇꯥꯎꯕꯨ ꯐꯅ ꯀꯟꯅ ꯊꯦꯝ ꯅꯧꯗꯨꯅ ꯌꯨꯝꯗ ꯆꯠꯅꯕ ꯍꯥꯏ, ꯑꯗꯨꯕꯨ ꯉꯥꯟꯕ ꯃꯥꯗꯤ ꯃꯅꯥꯗ ꯍꯥꯞꯈꯤꯗ꯭ꯔꯦ꯫ ꯇꯨꯃꯤꯟꯅ ꯋꯥ ꯉꯥꯡꯗ ꯄꯥꯠꯇꯨꯒꯤ ꯋꯥꯅ ꯐꯝꯐꯝ ꯁꯥꯔꯤꯕꯁꯤꯡ ꯑꯗꯨꯗ ꯆꯪꯁꯤꯟ ꯐꯝꯂꯒ ꯂꯩꯈ꯭ꯔꯦ꯫ ꯂꯩꯅꯥ ꯃꯥꯡꯈꯤꯕꯒꯤ ꯄꯥꯎꯗꯨ ꯑꯌꯨꯛꯇꯨꯗ ꯂꯩꯀꯥꯏ ꯁꯔꯥ ꯁꯜꯂꯤ꯫ ꯈꯪꯗꯕ ꯃꯤ ꯑꯃꯠꯇ ꯂꯩꯇ꯭ꯔꯤ꯫ ꯂꯩꯅꯥꯕꯨ ꯈꯪꯕ ꯂꯩꯀꯥꯏ ꯃꯤꯁꯤꯡꯗꯤ ꯅꯨꯡꯉꯥꯏꯇꯕꯅ ꯃꯆꯤꯜꯗ ꯁꯣꯟꯅꯩ꯫ ꯁꯤꯖ ꯃꯥꯁꯨ ꯄꯥꯎꯗꯨ ꯇꯥꯕꯗ ꯐꯅ ꯀꯨꯏꯅ ꯀꯩꯊꯦꯜꯒ ꯆꯠꯅꯤ ꯀꯥꯎꯕ ꯃꯈꯩ ꯃꯥꯡꯒꯣꯜꯗ ꯐꯝꯂꯒ ꯀꯞꯂꯝꯕꯅꯤ꯫ ꯃꯃꯧ ꯅꯨꯄꯤꯅ ꯊꯦꯝꯕꯗꯒꯤ ꯀꯨꯏꯗ꯭ꯔꯤ ꯊꯣꯛꯈꯤꯕ꯫ ꯁꯣꯝꯗꯅ ꯊꯣꯏꯕꯤꯁꯅꯥꯁꯨ ꯃꯇꯥꯒꯤ ꯄꯥꯎꯗꯨ ꯇꯥꯕꯗ ꯊꯋꯥꯏ ꯅꯨꯡꯉꯥꯏꯇ ꯁꯨꯠ ꯁꯨꯠ ꯀꯞꯇꯨꯅ ꯂꯩꯅꯥ ꯍꯣꯏꯗ ꯄꯥꯎꯗꯨꯒꯤ ꯑꯁꯦꯡꯕ ꯑꯆꯨꯝꯕ ꯀꯝꯗꯧꯅ ꯃꯥꯡꯈꯤꯕꯅꯣ ꯍꯥꯏꯕꯗꯨ ꯈꯪꯕ ꯂꯥꯛꯄꯅꯤ꯫ ꯑꯗꯨꯕꯨ ꯁꯨꯃꯥꯡ ꯃꯆꯤ ꯑꯗꯨꯗ ꯆꯞ ꯂꯦꯞꯂꯒ ꯂꯩꯈ꯭ꯔꯦ꯫ ꯃꯥꯡꯒꯣꯟꯒꯤ ꯀꯥꯆꯤꯟꯗꯨꯗꯅ ꯐꯛ ꯑꯃ ꯊꯥꯗꯨꯅ ꯌꯥꯏꯁꯅꯥ ꯃꯤꯈꯨꯕꯤ ꯍꯩ ꯃꯦꯠꯇꯨꯅ ꯅꯣꯛ ꯅꯣꯛꯇꯅ ꯋꯥꯔꯤ ꯁꯥꯔꯤꯕꯗꯨ ꯎꯕꯗꯅꯤ ꯊꯣꯏꯕꯤꯁꯅꯥꯅ ꯆꯞ ꯌꯨꯡꯅ ꯂꯦꯞꯈ꯭ꯔꯤꯕꯗꯨ꯫ ꯌꯥꯏꯁꯅꯥ ꯆꯝꯄ꯭ꯔꯥ ꯃꯦꯠꯄꯗꯨ ꯆꯥꯅ ꯆꯥꯅ ꯅꯣꯛꯂꯒ, "ꯃꯔꯝ ꯆꯠꯇꯨꯅꯅꯤ ꯃꯐꯝ ꯃꯔꯥꯡ ꯈꯪꯈꯤꯗ꯭ꯔꯤꯕꯗꯣ꯫ ꯏꯇꯥ ꯃꯤꯈꯨ, ꯅꯪꯕꯨ ꯅꯆꯦ ꯃꯥꯡꯕꯒꯤ ꯋꯥꯈꯜꯒ ꯅꯨꯡꯉꯥꯏꯇ꯭ꯔꯤꯕ꯭ꯔꯣ?" ꯃꯤꯈꯨꯕꯤ ꯁꯥꯎꯒꯠꯇꯨꯅ, "ꯀꯔꯤꯒꯤ ꯋꯥꯈꯜ ꯅꯨꯡꯉꯥꯏꯇꯕꯅꯣ? ꯋꯥ ꯌꯥꯝ ꯁꯪꯉꯕꯅꯤ ꯑꯩꯗꯤ꯫" ꯌꯥꯏꯁꯅꯥꯅ, "ꯑꯗꯨꯅꯦ, ꯑꯩꯗꯤꯅꯦ ꯃꯥ ꯃꯥꯡꯈ꯭ꯔꯦ ꯄꯥꯎ ꯇꯥꯕꯗ ꯍꯔꯥꯎꯃꯟꯈ꯭ꯔꯗꯅ ꯑꯩꯈꯣꯏ ꯄꯥꯕꯗꯅꯦ ꯒꯤꯔꯤ ꯒꯤꯔꯤ ꯇꯛꯇꯅ ꯉꯥ ꯂꯩꯍꯜꯂꯨꯔꯒ ꯊꯣꯡꯂꯒ ꯆꯥꯔꯤꯕꯅꯤ꯫ ꯃꯥꯅꯅꯤ ꯑꯩꯒꯤ ꯃꯥꯏꯁꯤꯗ ꯈꯨꯄꯥꯛꯅ ꯊꯥꯈ꯭ꯔꯤꯕꯗꯣ꯫" ꯃꯤꯈꯨꯕꯤꯅ ꯑꯃꯨꯛ, "ꯀꯩꯒꯤꯅꯣ ꯅꯪꯉꯣꯟꯗ ꯈꯨꯄꯥꯛꯅ ꯊꯥꯈꯤꯕꯗꯨꯕꯣ?" ꯌꯥꯏꯁꯅꯥꯅ, "ꯍꯦꯔꯥ, ꯅꯪꯁꯨ ꯀꯥꯎꯒꯟꯈ꯭ꯔꯕ ꯍꯥꯏꯗꯨꯅꯤ ꯑꯩꯅ ꯍꯥꯏꯈ꯭ꯔꯕꯃꯛꯇꯗ꯫" ꯃꯤꯈꯨꯕꯤꯅ, "ꯀꯥꯎꯔꯦ, ꯑꯃꯨꯛꯇ ꯂꯤꯔꯛꯑꯣ꯫" ꯌꯥꯏꯁꯅꯥ ꯃꯉꯣꯟꯗ ꯊꯣꯛꯈꯤꯕ ꯂꯩꯅꯥꯅ ꯃꯥꯕꯨ ꯈꯨꯄꯥꯛꯅ ꯊꯥꯈꯤꯕꯒꯤ ꯋꯥꯔꯤꯗꯨ ꯂꯤꯔꯛꯂꯝꯃꯤ꯫ ꯅꯨꯃꯤꯗꯥꯡ ꯋꯥꯏꯔꯝꯒꯤ ꯃꯇꯝꯅꯤ꯫ ꯌꯥꯏꯁꯅꯥ ꯃꯈꯨꯠꯇ ꯏꯁꯤꯡ ꯁꯣꯛꯅꯕ ꯄꯨꯟ ꯑꯃ ꯄꯥꯏꯗꯨꯅ ꯃꯥꯡ ꯇꯨꯡ ꯍꯟꯅ ꯌꯦꯡꯗ ꯃꯃꯥꯏ ꯏꯊꯛ ꯊꯛꯄ ꯃꯈꯩ ꯂꯥꯛꯂꯒ ꯂꯝꯕꯤ ꯅꯥꯀꯜ ꯑꯗꯨꯗ ꯆꯨꯝꯅ ꯆꯠꯆꯔꯤꯕꯤ ꯑꯍꯜ ꯑꯣꯏꯔꯕꯤ ꯃꯈ꯭ꯋꯥꯡ ꯀꯣꯜꯂꯕꯤ ꯍꯅꯨꯕꯤ ꯏꯁꯣꯟ ꯁꯣꯟꯅ ꯇꯞꯂꯤ ꯇꯞꯂꯤ ꯆꯠꯂꯤꯕꯤꯗꯨꯗ ꯒ꯭ꯔꯣꯡ ꯋꯥꯏꯁꯤꯜꯂꯨꯔꯦ꯫ ꯑꯗꯨꯝꯅ ꯇꯧꯕꯗꯨꯗ ꯑꯍꯜ ꯅꯨꯄꯤ ꯑꯗꯨ ꯁꯣꯟꯕꯒ ꯀꯩꯒ ꯂꯝꯕꯤꯗꯨꯗ ꯎꯞꯁꯤꯟꯗꯨꯅ ꯇꯨꯁꯜꯂꯤ꯫ ꯌꯥꯏꯁꯅꯥꯁꯨ ꯈꯪꯕꯣꯏ ꯀꯩꯕꯣꯏ ꯃꯈꯨꯠꯇ ꯄꯥꯏꯔꯛꯄ ꯏꯁꯤꯡ ꯄꯨꯜ ꯑꯗꯨ ꯂꯩꯃꯥꯏꯗ ꯇꯥꯗꯨꯅ ꯀꯥꯏ꯫ ꯇꯨꯔꯤꯕ ꯑꯍꯜ ꯑꯗꯨꯕꯨ ꯆꯤꯡꯈꯠꯄꯤꯒꯦ ꯍꯥꯏꯕꯒꯤ ꯋꯥꯈꯜ ꯈꯟꯗ ꯃꯥꯒꯤ ꯄꯨꯟ ꯀꯥꯏꯕꯒꯤ ꯁꯥꯎꯅ ꯑꯍꯟꯅꯤꯒ ꯈꯪꯗꯅ ꯍꯦꯛꯇ ꯃꯆꯤꯜ ꯀꯕꯣꯛ ꯄꯣꯛꯂꯛꯏ꯫ "ꯍꯦ ꯍꯅꯨꯕꯤ, ꯆꯨꯝꯅ ꯆꯠꯄ ꯍꯩꯇ꯭ꯔꯗꯤ ꯀꯔꯤꯒꯤ ꯂꯝꯖꯥꯎꯁꯤꯗ ꯊꯣꯛꯂꯛꯏꯅꯣ? ꯅꯌꯨꯝꯗ ꯂꯦꯡꯗꯅ ꯂꯩꯕ ꯌꯥꯗ꯭ꯔꯣ? ꯐꯔꯝꯃꯅꯤ, ꯍꯧꯖꯤꯛꯇꯤ ꯄꯨꯟꯁꯤꯁꯨ ꯀꯥꯏꯔꯦꯕ꯫ ꯑꯍꯟꯅꯤꯅ ꯁꯤꯔꯨꯝ ꯅꯥꯔꯨꯝ ꯍꯦꯛ ꯇꯧꯔꯗꯅ꯫ ꯑꯍꯟꯗꯨꯒꯤ ꯇꯨꯁꯤꯟꯕꯒꯤ ꯆꯩꯅꯥ ꯑꯗꯨꯅ ꯅꯥꯃꯟꯈꯤꯕꯅ ꯍꯧꯒꯠꯄ ꯉꯝꯗ, ꯌꯥꯏꯁꯅꯥꯅ ꯉꯥꯡꯂꯤꯕꯁꯤꯡ ꯑꯗꯨꯁꯨ ꯈꯨꯝꯕ ꯉꯝꯗ, ꯂꯩꯃꯥꯏꯗꯨꯗ ꯍꯧꯒꯠꯅꯕ ꯂꯥꯛꯅꯗꯨꯅ ꯂꯩ꯫ ꯌꯥꯏꯁꯅꯥ ꯃꯕꯣꯛ ꯀꯨꯝꯕꯤ ꯑꯗꯨꯗ ꯃꯥꯒꯤ ꯑꯁꯥꯎꯕ ꯐꯨꯗꯣꯛꯇꯨꯅ ꯁꯥꯎꯅ ꯑꯗꯨꯃꯛ ꯆꯩ꯫ "ꯑꯍꯜ ꯏꯑꯣꯏ ꯑꯣꯏꯈꯩ ꯃꯁꯥꯅ ꯁꯣꯏꯈ꯭ꯔꯦ ꯍꯥꯏꯔꯗꯤ ꯁꯣꯏꯈ꯭ꯔꯦ ꯂꯥꯟꯈ꯭ꯔꯦ ꯍꯥꯏꯒꯅꯤꯁꯨ ꯈꯪꯗꯦ꯫ ꯅꯪꯀꯣ, ꯅꯪ ꯏꯈꯥ ꯊꯥꯕ ꯑꯉꯥꯡꯒ ꯑꯣꯏꯔꯝꯂꯕꯗꯤ ꯉꯁꯥꯏꯅ ꯅꯅꯝ ꯇꯠꯄ ꯃꯈꯩ ꯐꯨꯔꯗꯕꯅꯤ꯫ ꯏꯊꯛꯀꯤ ꯑꯍꯜ ꯑꯣꯏꯕꯁꯤꯗ ꯑꯩ ꯁꯨꯝ ꯍꯟꯕꯤꯔꯕꯅꯤ꯫" ꯇꯟꯖꯥꯗꯨꯗ ꯂꯩꯅꯥꯁꯨ ꯃꯈꯨꯠꯇ ꯏꯟ ꯍꯪꯒꯦꯟ ꯄꯥꯏꯗꯅ ꯃꯌꯨꯝꯂꯣꯝꯗ ꯂꯥꯛꯄꯅꯤ꯫ ꯇꯧꯔꯤꯕꯁꯤꯡ ꯑꯗꯨ ꯍꯦꯛ ꯎꯔꯨꯔꯦ꯫ ꯑꯍꯜ ꯑꯣꯏꯔꯕꯤ ꯌꯥꯝꯅ ꯁꯣꯜꯂꯕꯤ ꯑꯃꯅ ꯍꯧꯒꯠꯄ ꯉꯝꯗ ꯇꯨꯁꯤꯟꯗꯨꯅ ꯂꯩꯔꯒ ꯌꯥꯏꯁꯅꯥꯅ ꯃꯈ꯭ꯋꯥꯡ ꯃꯦꯠꯂꯒ ꯁꯥꯎꯅ ꯋꯥ ꯉꯥꯡꯕꯒꯨꯝ ꯇꯧꯔꯤꯕꯗꯨ ꯎꯕꯗ ꯂꯩꯅꯥ ꯃꯈꯣꯏꯒꯤ ꯅꯥꯛꯇ ꯄꯔꯞ ꯄꯔꯞ ꯆꯪꯁꯤꯟ ꯋꯥꯍꯪ ꯇꯧꯅ ꯇꯧꯅ ꯂꯩꯃꯥꯏꯗ ꯇꯨꯁꯤꯜꯂꯤꯕ ꯑꯍꯜ ꯑꯗꯨꯕꯨ ꯍꯨꯒꯠꯄꯤ꯫ "ꯀꯩꯗꯧꯔꯦ ꯌꯥꯏꯁꯅꯥ? ꯀꯩꯗꯧꯅꯔꯒꯦ?" ꯌꯥꯏꯁꯅꯥꯅ, "ꯇꯧꯔꯤꯕꯁꯤ ꯌꯦꯡꯉꯨ ꯏꯆꯦ, ꯑꯍꯜ ꯑꯁꯤꯅꯅꯦ ꯑꯩꯒꯤ ꯄꯨꯟꯁꯤ ꯊꯨꯒꯥꯏꯔꯤꯕꯅꯤ꯫" ꯑꯍꯜꯗꯨ ꯌꯥꯏꯁꯅꯥꯒꯤ ꯑꯣꯏꯗꯕ ꯋꯥꯗꯨꯗ ꯁꯣꯜꯂꯤ ꯁꯣꯜꯂꯤ ꯈꯨꯝꯃꯤ꯫ "ꯏꯁꯨ ꯏꯕꯦꯝꯃ, ꯅꯪꯒꯤ ꯋꯥꯗꯨ ꯍꯦꯟꯃꯟꯗ꯭ꯔꯥ? ꯅꯪꯅ ꯅꯠꯇ꯭ꯔꯥ ꯑꯩꯅ ꯂꯝꯕꯤ ꯃꯇꯥꯏꯁꯤꯗ ꯆꯠꯂꯤꯉꯩ ꯑꯩꯉꯣꯟꯗ ꯋꯥꯏꯁꯤꯜꯂꯛꯈꯤꯕꯗꯣ? ꯅꯪꯒꯤ ꯋꯥꯗꯨ ꯑꯩ ꯉꯁꯥꯏꯗꯒꯤ ꯇꯥꯕꯅꯤ꯫ ꯅꯪꯅꯁꯨ ꯂꯥꯜꯂꯒ ꯑꯩꯉꯣꯟꯗ ꯏꯔꯥꯜ ꯊꯥꯡꯖꯤꯜꯂꯤꯕ ꯀꯔꯤꯒꯤꯅꯣ? ꯇꯧꯅꯨ, ꯇꯧꯅꯨ, ꯐꯔꯕꯁꯨ ꯐꯠꯇ꯭ꯔꯕꯁꯨ ꯑꯩꯁꯤ ꯅꯪꯒꯤ ꯅꯕꯦꯟꯒꯨꯝꯕꯅꯤ꯫" ꯌꯥꯏꯁꯅꯥ ꯁꯥꯎꯅ, "ꯍꯩ ꯍꯅꯨꯕꯤ, ꯃꯤ ꯂꯩꯔꯀꯥꯟꯗꯨꯗ ꯅꯔꯣꯜ ꯂꯣꯜꯂꯗꯅ ꯑꯗꯨ ꯑꯗꯥ ꯈꯪꯗꯦ꯫ ꯑꯩꯒꯤ ꯄꯨꯟꯁꯤ ꯍꯧꯖꯤꯛꯃꯛ ꯁꯤꯡꯉꯨ, ꯅꯠꯇ꯭ꯔꯕꯗꯤ ꯑꯍꯜ ꯅꯪ ꯅꯥꯇꯩ ꯆꯥꯔꯣꯏ꯫" ꯂꯩꯅꯥꯅ, "ꯌꯥꯏꯁꯅꯥ, ꯌꯥꯔꯦ, ꯇꯣꯛꯂꯣꯁꯤ꯫" ꯑꯍꯜ ꯑꯗꯨꯅ, "ꯅꯪ ꯀꯔꯤ ꯇꯧꯒꯦ ꯍꯥꯏꯕꯅꯣ? ꯑꯩꯅ ꯂꯥꯟꯕꯁꯨ ꯅꯠꯇꯅ ꯑꯩꯗꯤ ꯅꯪꯒꯤ ꯄꯨꯟꯗꯣ ꯀꯔꯤꯒꯤ ꯁꯤꯡꯗꯣꯏꯕ? ꯑꯗꯨꯕꯨ ꯑꯩꯅ ꯊꯨꯒꯥꯏꯈꯤꯕ꯭ꯔꯥ?" ꯌꯥꯏꯁꯅꯥꯅ, "ꯑꯣ, ꯅꯪ ꯁꯤꯡꯉꯔꯣꯏ ꯍꯥꯏꯕ ꯅꯠꯇ꯭ꯔꯣ? ꯐꯩ, ꯐꯩ, ꯑꯗꯨꯗꯤ ꯍꯅꯨꯕꯤ ꯅꯪ ꯉꯁꯤ ꯑꯩꯅ ꯅꯁꯝꯗꯣ ꯐꯣꯏꯕ ꯇꯥꯔꯦ꯫" ꯁꯤ ꯍꯥꯏꯗꯅ ꯌꯥꯏꯁꯅꯥ ꯍꯅꯨꯕꯤꯗꯨꯒꯤ ꯃꯁꯝꯗꯣ ꯐꯣꯏꯔꯒꯦ ꯈꯟ ꯃꯈꯨꯠꯇꯨ ꯊꯥꯡꯒꯠꯂꯛꯄꯅꯤ꯫ ꯍꯅꯨꯕꯤ ꯑꯗꯨꯒꯤ ꯁꯝ ꯌꯧꯕ ꯅꯪꯗ꯭ꯔꯤꯉꯩ ꯈꯪꯍꯧꯗꯦ, ꯂꯩꯅꯥꯅ ꯌꯥꯏꯁꯅꯥꯒꯤ ꯃꯃꯥꯏꯗ ꯈꯨꯄꯥꯛꯅ ꯊꯥꯖꯤꯜꯂꯛꯄ꯫ "ꯀꯔꯤꯒꯤꯅꯣ ꯅꯊꯛꯀꯤ ꯑꯍꯜ ꯁꯣꯜꯂꯕꯤꯁꯤꯗ ꯅꯪꯅ ꯑꯗꯨꯝꯅ ꯉꯥꯡ ꯁꯛꯄꯗꯒꯤ ꯍꯦꯟꯗꯣꯔꯛꯇꯅ ꯈꯨꯠ ꯊꯥꯒꯦ ꯈꯜꯂꯤꯕ?" ꯑꯍꯜ ꯍꯅꯨꯕꯤ ꯑꯗꯨꯗꯤ ꯃꯊꯃꯣꯏꯗ ꯇꯁ ꯀꯝꯗꯧꯏ ꯍꯥꯏꯗꯅ ꯊꯃꯣꯏ ꯄꯦꯟꯖꯅ ꯈꯜꯂꯤ꯫ ꯌꯥꯏꯁꯅꯥ ꯃꯃꯥꯏꯗꯣ ꯄꯥꯏꯁꯤꯟ ꯁꯥꯎꯅ, "ꯅꯪꯒꯨꯝꯕꯤ ꯃꯤꯅꯥꯏ ꯅꯨꯕꯤ ꯑꯃꯅ ꯑꯩꯉꯣꯟꯗ ꯈꯨꯄꯥꯛꯅ ꯊꯥꯔꯕ? ꯂꯥꯏꯅꯥ ꯇꯞꯅ ꯑꯃꯨꯛ, "ꯌꯥꯏꯁꯅꯥ, ꯅꯪ ꯁꯥꯎꯒꯅꯨ꯫ ꯏꯆꯦꯅ ꯅꯪꯕꯨ ꯏꯅꯥꯎꯃꯛꯅꯤ ꯈꯟ ꯑꯁꯨꯝꯅ ꯊꯛ ꯈꯥ ꯈꯪꯗꯕ ꯊꯕꯛꯁꯦ ꯇꯧꯍꯟꯅꯤꯡꯗꯗꯅ ꯇꯧꯕꯅꯤ꯫ ꯏꯆꯦ ꯁꯣꯏꯈ꯭ꯔꯦ꯫ ꯍꯧꯖꯤꯛꯀꯤꯗꯨ ꯏꯆꯦ ꯇꯁꯦꯡꯅ ꯁꯣꯏꯈ꯭ꯔꯦ꯫" ꯌꯥꯏꯁꯅꯥ ꯌꯥꯝ ꯁꯥꯎꯅ, "ꯊꯛ ꯈꯥ ꯌꯥꯝꯅ ꯅꯥꯏꯔꯗꯤꯅꯦ, ꯅꯌꯨꯝꯗ ꯂꯩꯔꯤꯕ ꯅꯅꯥꯎꯅꯨꯄꯤꯗꯣ ꯍꯥꯟꯅ ꯋꯥꯔꯛꯎ, ꯃꯤ ꯋꯥꯔꯛꯇ꯭ꯔꯤꯉꯩ꯫" ꯋꯥꯍꯩ ꯈꯔꯁꯤ ꯍꯥꯏꯔꯝ ꯌꯥꯏꯁꯅꯥ ꯁꯥꯎꯅ ꯐꯦꯠ ꯍꯥꯏꯗꯣꯛꯂꯝ ꯆꯠꯈ꯭ꯔꯦ꯫ ꯂꯤꯔꯤꯕ ꯋꯥꯔꯤ ꯂꯣꯏꯔꯛꯄꯗ ꯃꯤꯠꯈꯨꯕꯤꯅ, "ꯇꯧꯗ ꯇꯧꯔꯝꯒꯅꯤꯅꯦ, ꯊꯛ ꯈꯥ ꯌꯥꯝꯅ ꯈꯪꯂꯤ ꯁꯥꯕꯅꯤ꯫" ꯌꯥꯏꯁꯅꯥꯅ, "ꯅꯨꯃꯤꯠꯇꯨꯗꯒꯤꯅꯦ ꯑꯩꯁꯨ ꯑꯃꯨꯛꯇꯪꯗꯤ ꯍꯥꯏꯗꯨꯅ ꯁꯤꯡꯅꯗꯨꯅ ꯂꯥꯛꯄꯅꯤ꯫ ꯑꯗꯨꯕꯨ ꯉꯁꯤꯗꯤ ꯑꯩ ꯊꯃꯣꯏꯁꯤ ꯄꯨꯡ ꯄꯦꯟ ꯍꯦꯛ ꯄꯦꯜꯂꯦ, ꯃꯥ ꯃꯥꯡꯈꯤꯕꯒꯤ ꯄꯥꯎꯁꯤ ꯇꯥꯕꯗ꯫" ꯊꯣꯏꯕꯤꯁꯅꯥ ꯄ꯭ꯔꯞ ꯄ꯭ꯔꯞ ꯁꯥꯎꯅ ꯆꯪꯁꯤꯜꯂꯛꯇꯨꯅ ꯍꯥꯏꯔꯛꯏ, "ꯑꯗꯨꯗꯤ ꯑꯩꯅ ꯑꯃꯨꯛ ꯊꯥꯕ ꯇꯥꯔꯦ ꯉꯁꯤ꯫" ꯁꯤ ꯍꯥꯏꯗꯅ ꯍꯩ ꯆꯥꯔꯤꯕ ꯌꯥꯏꯁꯅꯥꯒꯤ ꯃꯃꯥꯏꯗ ꯈꯨꯄꯥꯛꯅ ꯁꯥꯐꯨ ꯀꯟꯅ ꯈꯪꯊꯥ ꯊꯥꯖꯤꯜꯂꯛꯏ꯫ ꯂꯩꯊꯣꯛꯄꯒ ꯅꯪꯍꯧꯕ ꯅꯠꯇꯦ ꯌꯥꯏꯁꯅꯥ, ꯉꯛꯄꯅꯁꯨ ꯂꯣꯏ꯫ ꯉꯛꯄꯗꯨ ꯂꯣꯠꯁꯤꯟꯈ꯭ꯔꯒ ꯐꯝꯂꯝꯕꯗꯒꯤ ꯊꯨꯅ ꯍꯧꯒꯠꯂꯛꯂꯒ ꯌꯥꯏꯁꯅꯥ ꯁꯥꯎꯅ, "ꯀꯔꯤꯅꯣ ꯊꯣꯏꯕꯤꯁꯅꯥ ꯍꯥꯏꯕꯤ ꯇꯧꯉꯝꯕꯤ? ꯅꯪꯅ ꯑꯩꯒꯤ ꯃꯥꯏꯗ ꯈꯨꯄꯥꯛꯅ ꯍꯦꯛꯇ ꯊꯥꯔꯛꯂꯤꯕꯁꯦ?" ꯃꯤꯈꯨꯕꯤꯅ, "ꯏꯆꯦ ꯊꯣꯏꯕꯤꯁꯅꯥ ꯀꯩꯅꯣ? ꯏꯆꯦꯅ ꯄ꯭ꯔꯞ ꯄ꯭ꯔꯞ ꯂꯥꯛꯂꯒ ꯏꯇꯥ ꯌꯥꯏꯁꯅꯥꯗ ꯈꯨꯄꯥꯛꯅ ꯍꯦꯛꯇ ꯊꯥꯔꯤꯗꯤ?" ꯊꯣꯏꯕꯤꯁꯅꯥ ꯑꯁꯥꯎꯕꯗ ꯐꯥꯊꯕ ꯉꯝꯗ ꯇꯤꯈꯠꯇꯅ ꯂꯥꯎꯔꯛꯏ, "ꯇꯨꯃꯤꯟ ꯂꯩꯌꯨ ꯅꯪ! ꯅꯨꯡꯁꯤ ꯈꯪꯗꯕꯤ ꯊꯃꯣꯏ ꯄꯥꯟꯗꯕꯤ ꯅꯪ ꯑꯩꯉꯣꯟꯗ ꯋꯥ ꯉꯥꯡꯉꯛꯀꯅꯨ!" ꯌꯥꯏꯁꯅꯥꯅ, "ꯀꯔꯤꯅꯣ ꯁꯣꯝꯅ ꯄꯥꯝꯂꯤꯕꯁꯦ ꯅꯠꯇꯦ, ꯄ꯭ꯔꯞ ꯄ꯭ꯔꯞ ꯂꯥꯛꯂꯒ ꯈꯠꯅꯕ ꯍꯧꯕꯤꯔꯤꯕꯁꯤꯕꯨ? ꯅꯠꯇꯦ, ꯑꯩꯈꯣꯏꯗꯒ ꯈꯠꯅꯕ ꯍꯧꯔꯒ ꯁꯣꯝꯕꯨ ꯅꯤꯄꯥ ꯐꯪꯅꯤ ꯀꯥꯏꯅ ꯍꯥꯏꯕ꯭ꯔꯕ?" ꯊꯣꯏꯕꯤꯁꯅꯥ ꯃꯇꯥ ꯃꯥꯡꯈꯤꯕꯒꯤ ꯃꯩꯆꯥꯛ ꯑꯗꯨꯒ ꯁꯥꯟꯅꯔꯝꯂꯤꯕ ꯋꯥꯔꯤ ꯑꯗꯨꯒ ꯃꯍꯥꯛ ꯑꯐ ꯐꯠꯇ ꯈꯟꯊꯕ ꯉꯝꯗ꯭ꯔꯤ꯫ ꯋꯥ ꯉꯥꯡꯗ ꯁꯥꯎꯃꯟꯈꯤꯕꯅ ꯆꯕꯦꯡ ꯆꯕꯦꯡ ꯉꯥꯡꯂꯤꯕꯤ ꯌꯥꯏꯁꯅꯥꯒꯤ ꯆꯤꯟꯕꯥꯜ ꯑꯗꯨꯗ ꯑꯃꯨꯛ ꯊꯥꯖꯤꯜꯂꯛꯏ꯫ ꯌꯥꯏꯁꯅꯥ ꯃꯆꯤꯜ ꯑꯗꯨꯗ ꯃꯈꯨꯠꯅ ꯄꯥꯏꯔꯒ, "ꯊꯥꯏꯌꯦ, ꯆꯤꯟꯁꯤꯗ ꯍꯦꯛꯇ ꯊꯥꯏꯌꯦꯃꯦ꯫ ꯃꯤꯈꯨꯕꯤ ꯅꯪ ꯀꯩ ꯌꯦꯡꯂꯤꯒꯦ? ꯍꯤꯡꯆꯥꯕꯤꯁꯤꯅ ꯑꯩ ꯐꯨꯔꯒ ꯅꯪꯅ ꯌꯦꯡꯁꯤꯕꯨ ꯀꯩꯒꯤꯅꯣ?" ꯃꯤꯈꯨꯕꯤ ꯊꯣꯏꯕꯤꯁꯅꯥꯒꯤ ꯂꯦꯡꯖꯨꯝꯗ ꯏꯜꯂꯒ ꯁꯥꯎꯅ, "ꯅꯪ ꯄꯥꯝꯃꯤꯁꯦ ꯀꯩꯅꯣ ꯍꯥ? ꯅꯪ ꯄꯥꯝꯃꯤꯁꯦ ꯀꯩꯅꯣꯕ?" ꯕꯤꯁꯅꯥ ꯃꯤꯈꯨꯕꯤꯒꯤ ꯃꯈꯨꯠꯇꯣ ꯐꯠ ꯀꯟꯊꯣꯛꯂꯒ ꯃꯤꯂꯨ ꯏꯔꯥ ꯆꯦꯟꯗꯅ, "ꯄꯣꯛꯃꯤꯟꯅꯗ꯭ꯔꯕꯁꯨ ꯏꯇꯥ ꯂꯩꯅꯥꯗꯣ ꯅꯪꯒꯤꯗꯤ ꯄꯤꯛꯂꯤꯉꯩꯗꯒꯤ ꯌꯨꯝ ꯑꯃꯠꯇꯗ ꯂꯩꯃꯤꯟꯅꯔꯛꯂꯤꯕꯅꯤ꯫ ꯃꯤꯅꯨꯡꯁꯤ ꯈꯖꯤꯛꯇ ꯑꯣꯏꯔꯕꯁꯨ ꯅꯪꯒꯤ ꯊꯃꯣꯏꯗꯨꯗ ꯐꯥꯎꯐꯝ ꯊꯣꯛꯄꯅꯤ꯫ ꯑꯗꯨꯕꯨ ꯅꯪꯗꯤ ꯃꯤꯅ ꯅꯆꯦꯕꯨ ꯎꯁꯤꯠꯇꯅ ꯉꯥꯡ ꯆꯩ ꯇꯧꯔꯒ ꯅꯪꯅ ꯇꯥꯗꯨꯅ ꯂꯩꯕ ꯉꯝꯕ꯫ ꯅꯪꯒꯤ ꯊꯃꯣꯏꯗꯣ ꯑꯩ ꯉꯛꯇꯕ ꯉꯝꯗꯦ꯫" ꯔꯨꯕꯤꯁꯅꯥ ꯋꯥꯍꯩ ꯈꯔꯗꯣ ꯍꯥꯏꯔꯝꯂꯒ ꯄ꯭ꯔꯞ ꯄ꯭ꯔꯞ ꯊꯣꯛꯂꯛꯏ꯫ ꯊꯣꯡꯒꯥꯜ ꯌꯧꯔꯛꯄꯗ ꯊꯣꯏꯕꯒ ꯊꯦꯡꯅꯩ꯫ ꯊꯣꯏꯕ ꯃꯆꯦꯕꯨ ꯊꯤꯕ ꯆꯠꯂꯨꯕꯅꯤ꯫ ꯊꯣꯏꯕꯤꯁꯅꯥꯅ ꯃꯈꯣꯏꯒꯤ ꯌꯨꯝꯗꯒꯤ ꯀꯞꯂ ꯀꯞꯂ ꯊꯣꯛꯂꯛꯄꯗꯨꯗ, "ꯏꯆꯦ ꯊꯣꯏꯕꯤꯁꯅꯥ, ꯂꯥꯛꯂꯝꯂꯤꯔꯣ?" ꯊꯣꯏꯕꯤꯁꯅꯥꯅ, "ꯅꯣꯏꯕꯨ ꯅꯆꯦꯒ ꯑꯃꯠꯇ ꯊꯤꯗ꯭ꯔꯕ꯭ꯔꯣ? ꯃꯥꯕꯨ ꯉꯔꯥꯡ ꯀꯅꯥꯒ ꯆꯠꯃꯤꯟꯅꯈꯤꯕꯅꯣ? ꯅꯣꯏ ꯀꯅꯥꯝꯇ ꯈꯪꯍꯧꯗ꯭ꯔꯕ꯭ꯔꯣ?" ꯊꯣꯏꯕ ꯃꯥꯏꯊꯣꯡ ꯏꯃꯛ ꯃꯛꯅ, "ꯏꯆꯦ, ꯑꯩ ꯑꯩꯈꯣꯏ ꯏꯆꯦꯕꯨ ꯊꯤꯔꯨꯕꯅꯤ꯫ ꯐꯪꯗꯦ꯫ ꯍꯪꯕ ꯌꯥꯕꯁꯨ ꯍꯪꯂꯤ꯫ ꯀꯅꯥꯁꯨ ꯏꯆꯦꯕꯨ ꯊꯦꯡꯅꯩ ꯀꯧꯕ ꯍꯥꯏꯗꯦ꯫ ꯉꯔꯥꯡ ꯅꯨꯃꯤꯗꯥꯡ ꯆꯥꯛ ꯇꯣꯛꯂꯕ ꯃꯇꯨꯡꯗ ꯐꯃꯨꯡꯗ ꯇꯨꯝꯕ ꯑꯗꯨꯝ ꯆꯪꯈ꯭ꯔꯕꯅꯤ ꯏꯆꯦꯗꯣ꯫ ꯑꯗꯨꯒ ꯅꯣꯡꯉꯥꯜꯂꯛꯄꯗ ꯂꯩꯔꯝꯗ꯭ꯔꯦ꯫" ꯊꯣꯏꯕꯤꯁꯅꯥꯅ ꯈꯨꯝꯒꯦ ꯇꯧꯕꯒ ꯃꯥꯡꯒꯣꯟꯗꯒꯤ ꯃꯤꯠꯈꯨꯕꯤꯒꯤ ꯑꯍꯧꯕ ꯈꯣꯟꯖꯦꯜꯅ ꯂꯥꯎꯔꯛꯏ, "ꯍꯩ ꯊꯣꯏꯕ, ꯌꯨꯝꯗ ꯍꯟꯖꯤꯜꯂꯛꯂꯗꯤ ꯀꯣꯛ ꯆꯪꯂꯛꯄ ꯀꯩꯗꯧꯏ? ꯑꯗꯨꯋꯥꯏꯗ ꯁꯨꯝ ꯂꯦꯞꯇꯨꯅ ꯂꯩꯔꯤꯕꯗꯨ ꯀꯔꯤꯒꯤꯅꯣ?" ꯊꯣꯏꯕꯤꯁꯅꯥ ꯊꯣꯏꯕꯗ ꯍꯣꯏ ꯃꯥꯏ ꯀꯔꯤꯁꯨ ꯍꯥꯏꯔꯝꯗ ꯃꯌꯨꯝꯂꯣꯝꯗ ꯄ꯭ꯔꯞ ꯄ꯭ꯔꯞ ꯂꯥꯛꯏ꯫ ꯊꯣꯏꯕ ꯌꯥꯏꯁꯅꯥꯅ ꯁꯨꯠ ꯁꯨꯠ ꯇꯧꯔꯤꯕꯗꯨ ꯎꯏ, ꯑꯗꯨꯕꯨ ꯊꯑꯣꯏꯗ ꯃꯆꯦꯗ ꯄꯩꯅ ꯌꯦꯡꯗꯨꯅ ꯍꯥꯏꯔꯛꯏ, "ꯆꯍꯤꯗꯨ ꯐꯅ ꯌꯥꯝꯂꯕꯅꯤ, ꯋꯥꯉꯥꯡ ꯁꯉꯥꯡꯗꯣ ꯈꯔ ꯈꯔ ꯁꯦꯝꯗꯣꯛꯎꯁꯦ꯫" ꯁꯤ ꯍꯥꯏꯔꯝ ꯃꯆꯦꯅ ꯈꯨꯝꯂꯛꯄ ꯅꯪꯗ꯭ꯔꯤꯉꯩ ꯏꯃꯨꯡ ꯆꯪꯈ꯭ꯔꯦ꯫ ꯃꯤꯈꯨꯕꯤ ꯁꯥꯎꯔꯞꯅ, "ꯑꯣꯖꯥ ꯒꯨꯔꯨ ꯑꯣꯟꯊꯣꯛꯅ ꯁꯥꯈ꯭ꯔꯦ ꯃꯁꯤ ꯑꯉꯥꯡꯁꯦ꯫ ꯀꯨꯏꯔ ꯀꯨꯏꯔ ꯁꯤꯃꯁꯨ ꯁꯨꯝ ꯁꯨꯝ ꯅꯨꯡꯁꯤꯔꯛꯂꯣꯏꯗꯧꯔꯤ꯫ ꯏꯇꯥ, ꯅꯪꯃꯁꯨ ꯈꯔ ꯀꯞꯂꯕꯗꯤ ꯌꯥꯔꯦ꯫ ꯇꯣꯛꯑꯣ, ꯇꯥꯅꯤꯡꯗ꯭ꯔꯦ꯫" ꯌꯥꯏꯁꯅꯥ ꯀꯞꯉꯥꯡ ꯇꯧꯗꯨꯅ, "ꯍꯣ ꯅꯥꯏꯌꯦ, ꯑꯗꯨꯒꯤ ꯀꯞꯂꯤꯕꯅꯤ꯫" ꯅꯥꯀꯜ ꯑꯃꯗꯅ ꯑꯃꯝꯕ ꯀꯥꯗꯨꯗ ꯇꯨꯃꯤꯟꯅ ꯐꯝꯂꯒ ꯂꯩꯔꯤ꯫ ꯃꯆꯤꯜ ꯃꯦꯟꯁꯤꯟꯕꯅ ꯈꯣꯟꯖꯦꯜ ꯊꯣꯛꯅ ꯂꯥꯎꯕꯁꯨ ꯉꯝꯗꯦ꯫ ꯃꯄꯤ ꯁꯤꯟꯊꯥ ꯇꯨꯃꯤꯟꯅ ꯐꯝꯂꯤ꯫ ꯀꯝꯗꯧꯅ ꯃꯐꯝꯁꯤꯗ ꯂꯥꯛꯈꯤꯕ, ꯀꯅꯥꯅ ꯃꯥꯕꯨ ꯀꯗꯥꯏꯗ ꯄꯨꯔꯤꯕ, ꯃꯍꯥꯛ ꯑꯃꯠꯇ ꯈꯪꯗꯦ꯫ ꯋꯥꯈꯜꯗꯗꯤ ꯃꯃꯥ ꯍꯦꯟꯕꯤꯕꯨ ꯆꯤꯡꯅꯩ꯫ ꯃꯃꯥꯅ ꯃꯥꯕꯨ ꯅꯝꯗꯅ ꯃꯅꯤꯆꯥꯟꯗ ꯄꯤꯊꯣꯛꯂꯕ꯭ꯔꯥ ꯈꯟ, ꯃꯐꯝꯁꯤ ꯃꯅꯤꯆꯥꯟꯒꯤ ꯌꯨꯝꯂꯥ ꯍꯥꯏꯗꯨꯅꯁꯨ ꯋꯥꯈꯜꯗ ꯈꯜꯂꯤ꯫ ꯇꯟꯖꯥꯗꯨꯗꯅꯤ ꯀꯥꯒꯤ ꯊꯣꯡꯗꯨ ꯍꯥꯡꯗꯨꯅ ꯑꯍꯜ ꯑꯃ ꯃꯈꯨꯠꯇ ꯆꯥꯛ ꯍꯥꯞꯄ ꯄꯨꯈꯝ ꯑꯃ ꯄꯥꯏ ꯆꯪꯂꯛꯂꯤꯕꯗꯨ꯫ ꯃꯗꯨ ꯎꯕꯗ ꯂꯩꯅꯥ ꯃꯤꯠꯂꯨ ꯑꯅꯤ ꯑꯗꯨꯅ ꯋꯥꯍꯪ ꯍꯪꯕ ꯃꯤꯠꯌꯦꯡꯅ ꯂꯥꯡꯇꯛꯅꯅ ꯑꯍꯜ ꯑꯗꯨꯗ ꯌꯦꯡꯂꯛꯏ꯫ ꯈꯝꯕ ꯃꯥꯒꯤ ꯅꯨꯄꯤ ꯇꯥꯊꯣꯠꯅ ꯌꯨꯝꯗ ꯂꯩꯇꯕ ꯇꯟꯖꯥꯗꯅꯤ ꯃꯥꯅ ꯆꯥꯛ ꯄꯨꯗꯨꯅ ꯆꯪꯂꯛꯂꯤꯕꯗꯣ꯫ ꯇꯞꯅ ꯂꯩꯅꯥꯒꯤ ꯅꯥꯛꯇ ꯆꯪꯁꯤꯜꯂꯛꯇꯨꯅ ꯃꯆꯤꯟ ꯃꯦꯟꯁꯤꯜꯂꯤꯕ ꯐꯤꯗꯨ ꯂꯧꯊꯣꯛꯏ꯫ ꯍꯦꯛ ꯂꯧꯊꯣꯛꯄꯒ ꯂꯩꯅꯥ ꯀꯞꯇꯨꯅ, "ꯑꯩꯅ ꯂꯩꯔꯤꯁꯦ ꯀꯗꯥꯏꯗꯅꯣ? ꯏꯄꯥꯒꯨꯝꯂꯕ ꯅꯪꯅ ꯀꯅꯥꯅꯣ? ꯑꯩꯕꯨ ꯀꯅꯥꯅ ꯃꯐꯝ ꯑꯁꯤꯗ ꯄꯨꯔꯛꯂꯤꯕꯅꯣ? ꯑꯩ ꯌꯨꯝ ꯍꯟꯒꯦ꯫ ꯁꯤ ꯏꯄꯥꯒꯨꯝꯂꯕ ꯅꯆꯥ ꯑꯩꯒꯤ ꯈꯨꯠ ꯈꯣꯡ ꯄꯨꯜꯂꯤꯕꯁꯦ ꯑꯃꯨꯛꯇ ꯂꯧꯊꯣꯛꯄꯤꯌꯨꯁꯤ꯫" ꯈꯝꯕ ꯍꯪꯂꯤꯕꯗꯨꯒꯤ ꯄꯥꯎꯈꯨꯝ ꯄꯤꯕ ꯇꯧꯗ ꯃꯥꯒꯤ ꯍꯥꯏꯐꯝ ꯊꯣꯛꯄ ꯋꯥꯗꯨ ꯈꯛ ꯑꯣꯏꯅ ꯍꯥꯏꯔꯛꯏ꯫ "ꯁꯦ, ꯆꯥꯛꯁꯤ ꯆꯥꯔꯣ, ꯅꯨꯄꯤ ꯃꯆꯥ꯫ ꯂꯥꯎ ꯈꯣꯡꯗꯨꯅ ꯇꯧꯒꯦ ꯈꯜꯂꯛꯀꯅꯨ꯫ ꯅꯪꯅ ꯂꯥꯎꯔꯕꯁꯨ ꯀꯅꯥꯅꯁꯨ ꯇꯥꯔꯣꯏ꯫ ꯑꯗꯨꯅ ꯀꯥꯟꯅꯔꯣꯏ꯫ ꯋꯥꯔꯒ ꯇꯣꯛꯀꯅꯤ꯫ ꯆꯥꯛꯁꯤ ꯆꯥꯔꯣ꯫ ꯅꯈꯨꯠ ꯄꯨꯜꯂꯤꯕꯁꯦ ꯊꯥꯗꯣꯛꯄꯤꯒꯦ꯫" ꯂꯩꯅꯥ ꯍꯤꯛ ꯍꯤꯛ ꯀꯞꯂꯒ, "ꯍꯪꯂꯤꯕꯁꯤꯒꯤ ꯄꯥꯎꯈꯨꯝ ꯄꯤꯌꯨ꯫ ꯃꯐꯝꯁꯤꯗ ꯑꯩꯕꯨ ꯀꯅꯥꯅ ꯄꯨꯔꯛꯄꯅꯣ? ꯑꯩꯅ ꯂꯩꯔꯤꯁꯦ ꯀꯗꯥꯏꯗꯅꯣ?" ꯈꯝꯕ ꯇꯞꯅ ꯁꯣꯔ ꯁꯥꯡꯅ ꯍꯣꯟꯗꯣꯛꯂꯒ, "ꯑꯩꯅꯅꯤ ꯅꯪꯕꯨ ꯃꯐꯝ ꯑꯁꯤꯗ ꯄꯨꯔꯛꯂꯤꯕꯁꯤ꯫" ꯂꯩꯅꯥ ꯉꯛꯅ, "ꯀꯔꯤꯒꯤ? ꯀꯔꯤꯒꯤꯗꯃꯛ? ꯑꯩꯗꯤ ꯅꯪꯒ ꯑꯃꯨꯛꯇꯁꯨ ꯊꯦꯡꯅꯗ꯭ꯔꯤ꯫ ꯑꯩꯒꯤ ꯀꯔꯤ ꯏꯔꯥꯜꯒꯤ ꯑꯩꯕꯨ ꯃꯐꯝ ꯑꯁꯤꯗ ꯄꯨꯔꯛꯂꯤꯕ?" ꯈꯝꯕꯅ, "ꯃꯔꯝ ꯂꯩ, ꯇꯞꯅ ꯈꯪꯂꯛꯀꯅꯤ꯫ ꯆꯥꯛꯁꯤ ꯆꯥꯔꯣ꯫ ꯑꯩꯒꯤ ꯃꯇꯝ ꯃꯥꯡꯍꯟꯒꯅꯨ, ꯅꯨꯄꯤ ꯃꯆꯥ꯫" ꯂꯩꯅꯥ ꯍꯟꯗꯛꯇꯤ ꯆꯥꯛꯅ ꯀꯞꯅ ꯀꯞꯅ ꯁꯥꯎꯅ ꯈꯪꯂꯥꯎ ꯂꯥꯎꯔꯛꯏ꯫ "ꯆꯥꯔꯣꯏꯌꯦ, ꯑꯩ ꯅꯪꯒꯤ ꯆꯥꯛꯁꯤ ꯆꯥꯅꯤꯡꯗꯦ꯫ ꯑꯩꯕꯨ ꯌꯥꯝ ꯊꯨꯅ ꯊꯥꯗꯣꯛꯎ, ꯅꯠꯇ꯭ꯔꯕꯗꯤ ꯂꯩꯀꯥꯏ ꯇꯥꯅꯕ ꯂꯥꯎꯒꯅꯤ ꯍꯥꯏꯔꯤꯕꯁꯤꯅꯤ꯫ ꯑꯩꯗꯤ ꯂꯩꯀꯥꯏ ꯇꯥꯅꯕ ꯂꯥꯎꯒꯅꯤ꯫" ꯈꯝꯕ ꯋꯥ ꯉꯥꯡꯗ ꯍꯥꯟꯅꯒꯤ ꯐꯤꯗꯨꯅ ꯂꯩꯅꯥꯒꯤ ꯃꯆꯤꯟꯕꯥꯜ ꯑꯗꯨ ꯑꯃꯨꯛ ꯃꯦꯟꯁꯤꯟꯈ꯭ꯔꯦ꯫ ꯑꯗꯨꯒ ꯆꯥꯛꯇꯣ ꯄꯥꯏꯗꯨꯅ ꯀꯥꯗꯨꯗꯒꯤ ꯊꯣꯛꯈ꯭ꯔꯦ꯫ ꯂꯩꯅꯥ ꯃꯈꯣꯡ ꯄꯨꯜꯂꯤꯕꯗꯨ ꯐ꯭ꯔꯤꯡ ꯐ꯭ꯔꯤꯡ ꯀꯥꯎꯏ꯫ ꯂꯩꯃꯥꯏꯗꯨꯗ ꯆꯥꯛꯅ ꯀꯞꯂꯒ ꯊꯔꯣ ꯊꯔꯣ ꯑꯣꯜꯂꯤ꯫ ꯃꯄꯨꯛꯅꯤꯡꯗꯅ ꯍꯥꯏꯔꯤ, ꯊꯃꯣꯏ ꯁꯣꯛꯅ ꯀꯞꯇꯨꯅ, "ꯑꯩꯅ ꯅꯈꯣꯏꯗ ꯀꯔꯤ ꯂꯥꯜꯂꯨꯕꯒꯤꯅꯣ ꯅꯣꯏꯅ ꯑꯩꯉꯣꯟꯗ ꯑꯁꯨꯝꯅ ꯇꯧꯔꯤꯕ? ꯑꯁꯨꯛ ꯋꯥꯅ ꯃꯩꯆꯥꯛ ꯀꯌꯥ ꯈꯥꯡꯗꯨꯅ ꯍꯤꯡꯂꯤꯕꯤ ꯑꯩꯕꯨ ꯀꯔꯤꯒꯤꯅꯣ ꯑꯋꯥꯕ ꯆꯩꯅꯥ ꯍꯦꯟꯅ ꯏꯐꯝꯗ ꯍꯥꯞꯂꯤꯕꯁꯦ? ꯍꯦ ꯏꯁꯣꯔ, ꯅꯪꯗꯤ ꯂꯥꯏꯔꯕ ꯂꯥꯏꯕꯛ ꯊꯤꯕꯤ ꯑꯩꯒꯤ ꯏꯇꯧꯁꯦ ꯑꯁꯨꯝ ꯌꯦꯡꯗꯨꯅ ꯂꯩꯕ ꯉꯝꯂꯤꯕ ꯑꯣꯏꯔꯦꯀꯣ? ꯑꯩꯕꯨ ꯑꯁꯨꯝꯅ ꯑꯣꯠꯇꯨꯅ ꯃꯩꯊꯛꯇ ꯉꯧ, ꯄꯨꯟꯁꯤ ꯑꯁꯤ ꯍꯤꯡꯒꯗꯕꯒꯤ ꯁꯔꯨꯛ ꯑꯩꯒꯤ ꯊꯋꯥꯏꯁꯤ ꯂꯧꯁꯤꯟꯕꯤꯔꯣ꯫ ꯑꯩ ꯍꯤꯡꯅꯤꯡꯕ ꯄꯣꯛꯇ꯭ꯔꯦ꯫" ꯈꯝꯕ ꯂꯩꯅꯥꯒꯤ ꯃꯅꯥꯛꯇꯒꯤ ꯊꯣꯛꯂꯛꯂꯒ ꯃꯥꯡꯒꯣꯜꯗꯨꯗ ꯐꯝꯂꯒ ꯇꯨꯃꯤꯟ ꯃꯥꯒꯤ ꯄꯨꯟꯁꯤ ꯇꯥꯡꯀꯛ ꯑꯃꯗ ꯊꯣꯛꯈꯤꯕ ꯊꯧꯗꯣꯛꯁꯤꯡꯗꯨꯕꯨ ꯅꯤꯡꯁꯤꯡꯂꯤ꯫ ꯃꯇꯝ ꯑꯃꯅꯤ, ꯈꯝꯕ ꯅꯍꯥ ꯈꯔ ꯑꯣꯏꯔꯤ, ꯆꯍꯤꯗꯤ ꯂꯩꯁꯤꯜꯂꯕꯅꯤ꯫ ꯃꯇꯝꯗꯣ ꯂꯩꯅꯥꯒꯤ ꯃꯃꯥ ꯄꯣꯛꯄꯤ ꯊꯕꯥꯁꯨ ꯃꯅꯥꯛꯇ ꯃꯥꯒꯤ ꯅꯨꯄꯤ ꯑꯣꯏꯅ ꯂꯩꯔꯤ꯫ ꯃꯪꯂꯦꯝꯁꯨ ꯍꯤꯡꯂꯤ, ꯑꯗꯨꯕꯨ ꯐꯃꯨꯡꯗꯒꯤ ꯍꯧꯒꯠ ꯀꯥꯡꯈꯠꯅ ꯆꯠꯄꯗꯤ ꯉꯝꯗ꯭ꯔꯤ꯫ ꯁꯣꯜꯂꯤ ꯍꯥꯏꯕꯇꯅꯤ, ꯃꯪꯂꯦꯝ ꯁꯥꯔꯩ ꯌꯥꯝꯅ ꯀꯜꯂꯤ꯫ ꯃꯥꯅ ꯍꯥꯏꯕꯗꯨꯃꯛ ꯇꯧꯗ꯭ꯔꯕꯗꯤ ꯏꯁꯧꯅ ꯌꯨꯝꯗꯨꯒꯤ ꯃꯤ ꯑꯃꯠꯇ ꯂꯩꯐꯝ ꯆꯥꯐꯝ ꯈꯪꯗꯕ ꯅꯠꯇꯦ꯫ ꯊꯕꯥꯗꯤ ꯃꯪꯂꯦꯝꯒꯤ ꯁꯥꯔꯩ ꯏꯟꯅꯕ ꯍꯣꯠꯅꯕꯗ ꯋꯥꯖꯔꯕꯅꯤ꯫ ꯑꯗꯨꯕꯨ ꯅꯣꯡꯃꯇ ꯋꯥꯏ ꯀꯧꯕ ꯍꯥꯏꯗꯦ꯫ ꯀꯅꯥꯗꯕꯨ ꯍꯥꯏꯔꯨꯅꯤ, ꯃꯥꯒꯤ ꯋꯥꯀꯠꯐꯝ ꯂꯩꯇꯦ꯫ ꯃꯄꯨꯔꯣꯏꯕ ꯈꯝꯕꯁꯨ ꯃꯥꯒꯤ ꯋꯥ ꯇꯥꯕꯤꯕ ꯅꯠꯇꯦ꯫ ꯈꯝꯕ ꯊꯕꯥꯕꯨ ꯅꯨꯡꯁꯤꯗꯨꯅ ꯂꯧꯈꯤꯕ ꯅꯠꯇꯦ꯫ ꯃꯔꯟ ꯃꯊꯨꯝ ꯄꯥꯝꯕꯒꯤ ꯂꯧꯈꯤꯕꯅꯤ꯫ ꯊꯕꯥ ꯃꯃꯥ ꯃꯄꯥ ꯂꯩꯈꯤꯗ꯭ꯔꯤ꯫ ꯃꯕꯨꯡ ꯃꯧꯄ꯭ꯋꯥ ꯀꯅꯥꯁꯨ ꯃꯥꯒꯤꯅꯤ ꯍꯥꯏꯗꯅ ꯂꯩꯇꯦ꯫ ꯑꯗꯨꯕꯨ ꯃꯃꯥ ꯃꯄꯥꯗꯨꯅ ꯍꯤꯡꯂꯤꯉꯩ ꯊꯕꯥꯒꯤꯗꯃꯛ ꯂꯧꯁꯤꯡ ꯏꯪꯈꯣꯜꯅꯆꯤꯡꯕ ꯀꯌꯥ ꯊꯝꯕꯤꯔꯝꯕꯅꯤ꯫ ꯈꯝꯕꯒ ꯃꯪꯂꯦꯝꯒꯅ ꯋꯥꯇ ꯄꯥꯗꯅ ꯍꯧꯖꯤꯛ ꯅꯨꯡꯉꯥꯏꯅ ꯂꯩꯔꯤꯕꯁꯤꯁꯨ ꯊꯕꯥꯒꯤ ꯃꯄꯥꯜꯗꯒꯤꯅꯤ꯫ ꯑꯗꯨꯕꯨ ꯊꯕꯥꯕꯨ ꯃꯈꯣꯏꯅ ꯃꯤ ꯑꯣꯏꯅ ꯊꯥꯗꯦ꯫ ꯅꯨꯡꯊꯤꯜꯒꯤ ꯃꯇꯝꯅꯤ꯫ ꯈꯝꯕ ꯊꯕꯛ ꯆꯠꯊꯣꯛꯂꯨꯕꯗꯒꯤ ꯍꯜꯂꯛꯂꯒ ꯃꯥꯡꯒꯣꯜꯗꯨꯗ ꯐꯝꯂꯒ ꯊꯕꯥꯕꯨ ꯀꯧꯔꯛꯏ꯫ "ꯊꯕꯥ! ꯇꯥꯕ꯭ꯔꯅꯦ ꯊꯕꯥ? ꯏꯁꯤꯡ ꯈꯨꯖꯥꯏ ꯑꯃꯠꯇ ꯄꯨꯊꯣꯔꯛꯎ꯫" ꯊꯕꯥꯁꯨ ꯇꯥꯔꯗꯨꯅ ꯏꯃꯨꯡꯗꯒꯤ ꯏꯁꯤꯡ ꯄꯤꯛ ꯊꯟꯅ ꯌꯥꯎꯔꯕ ꯈꯨꯖꯥꯏ ꯑꯃ ꯄꯨꯊꯣꯔꯛꯇꯨꯅ ꯃꯄꯨꯔꯣꯏꯕꯗ ꯇꯞꯅ ꯄꯤ꯫ "ꯁꯦ, ꯃꯣꯏ ꯕꯕꯥ꯫" ꯈꯝꯕ ꯏꯁꯤꯡꯗꯨ ꯂꯧꯗꯨꯅ ꯒꯔ ꯒꯔ ꯊꯛꯆꯤꯜꯂꯤ꯫ ꯊꯕꯥ ꯃꯁꯥꯗꯨ ꯀꯤꯊꯤ ꯀꯤꯔꯨꯝ ꯇꯧꯅ ꯌꯥꯝꯅ ꯀꯤꯅ ꯂꯠ ꯂꯠ ꯇꯧꯗꯨꯅ ꯍꯥꯏꯔꯛꯏ꯫ "ꯃꯣꯏ ꯕꯕꯥ, ꯑꯩ ꯋꯥꯐꯝ ꯑꯃꯠꯇ ꯍꯥꯏꯒꯦꯅ꯫" ꯈꯝꯕꯅ, "ꯀꯔꯤꯅꯣ ꯍꯥꯏꯅꯤꯡꯂꯤꯕ ꯋꯥꯗꯣ? ꯁꯠ ꯁꯠ ꯍꯥꯏꯌꯨ꯫ ꯇꯦꯂꯦ ꯃꯥꯂꯦ ꯇꯧ ꯂꯩꯔꯅꯨ꯫ ꯑꯩ ꯊꯕꯛ ꯌꯥꯝꯅ ꯂꯩ꯫" ꯊꯕꯥ ꯇꯞꯅ, "ꯏꯃꯥ, ꯏꯃꯥꯁꯦ ꯑꯩ ꯌꯥꯝꯅ ꯀꯤꯖꯩ꯫ ꯅꯣꯡꯃꯁꯨ ꯃꯥꯒꯤ ꯀꯥꯗ ꯑꯩꯅ ꯆꯪꯂꯨꯕꯗ ꯀꯅꯥꯒꯅꯣ ꯈꯪꯗꯦ ꯋꯥꯔꯤ ꯁꯥꯟꯅꯗꯨꯅ ꯂꯩꯔꯝꯃꯤ꯫ ꯅꯣꯡꯃꯁꯨ ꯂꯝꯌꯥꯏꯗ ꯏꯃꯥꯁꯦ ꯏꯀꯟ ꯀꯟꯅ ꯆꯠꯇꯨꯅ ꯂꯩꯔꯝꯃꯤ꯫ ꯈꯝꯕꯅ ꯐꯠ ꯁꯥꯎꯅ ꯍꯥꯏꯔꯛꯏ, "ꯌꯥꯔꯦ, ꯋꯥꯊꯤ ꯋꯥꯔꯦꯝꯗꯨ ꯉꯥꯡꯂꯅꯨ, ꯑꯩ ꯇꯥꯅꯤꯡꯗꯦ꯫ ꯑꯗꯨꯒ ꯑꯩꯒꯤ ꯏꯃꯥꯗ ꯈꯣꯟ ꯀꯟꯅ ꯋꯥ ꯍꯦꯛ ꯉꯥꯡꯂꯝꯂꯕ ꯅꯪ ꯑꯩꯅ ꯀꯩꯗꯧꯒꯦ ꯌꯦꯡꯉꯨ꯫" ꯊꯕꯥꯀꯤꯅ, "ꯉꯥꯡꯗꯤꯌꯦ ꯃꯈꯣꯏ ꯕꯕꯥ, ꯑꯩ ꯏꯃꯥꯗ ꯀꯔꯤꯁꯨ ꯍꯥꯏꯖꯗꯦ꯫ ꯏꯃꯥꯅ ꯉꯥꯡꯕ ꯁꯛꯄꯗꯁꯨ ꯈꯨꯝꯖꯗꯦ꯫" ꯈꯝꯕ ꯊꯕꯥꯒꯤ ꯄꯥꯎꯈꯨꯝ ꯄꯤꯔꯝꯗ, ꯀꯔꯤꯁꯨ ꯍꯣꯏ ꯃꯥꯏ ꯍꯥꯏꯔꯝꯗ ꯃꯃꯥꯒꯤ ꯀꯥ ꯑꯗꯣꯝꯗ ꯆꯪꯈ꯭ꯔꯦ꯫ ꯊꯕꯥ ꯇꯥꯔꯛꯂꯤꯕ ꯃꯄꯤꯗꯣ ꯐꯤꯖꯤꯗꯨꯅ ꯇꯩꯊꯣꯛꯆꯩ꯫ ꯑꯗꯨꯒ ꯆꯥꯏꯔꯤꯕ ꯏꯃꯨꯡ ꯋꯥꯏꯔꯝꯁꯤꯡꯗꯣ ꯂꯣꯏꯁꯤꯟꯖꯩ꯫ ꯃꯊꯪꯒꯤ ꯅꯨꯃꯤꯠꯇꯅꯤ꯫ ꯈꯝꯕ ꯑꯌꯨꯛ ꯆꯥꯛ ꯇꯣꯛꯂꯕ ꯃꯇꯨꯡꯗ ꯃꯥꯗꯤ ꯊꯕꯛ ꯆꯠꯊꯣꯛꯈ꯭ꯔꯦ꯫ ꯃꯪꯂꯦꯝ ꯐꯃꯨꯡ ꯑꯗꯨꯗ ꯍꯤꯞꯅ ꯍꯤꯞꯅ ꯃꯃꯧꯕꯨ ꯂꯥꯛ ꯂꯥꯛꯇꯅ ꯀꯧꯔꯛꯏ꯫ "ꯍꯩ ꯊꯕꯥ! ꯇꯥꯕ꯭ꯔꯥ? ꯊꯕꯥ, ꯅꯪꯕꯨ ꯇꯥꯕ꯭ꯔꯥ? ꯍꯣ ꯊꯕꯥ, ꯁꯤꯔꯕ꯭ꯔꯣ? ꯅꯪꯕꯨ ꯑꯩꯅ ꯀꯧꯕꯒ ꯇꯥꯗ꯭ꯔꯤꯕꯁꯦ?" ꯊꯕꯥ ꯇꯍꯥ ꯇꯍꯥ ꯃꯅꯦꯝꯅ ꯀꯧꯕꯗꯨ ꯇꯥꯔꯗꯨꯅ ꯃꯅꯦꯝꯒꯤ ꯀꯥꯗ ꯆꯪꯂꯛꯂꯝꯃꯤ꯫ "ꯏꯃꯥ, ꯅꯃꯧꯕꯨ ꯀꯧꯕꯤꯕꯕꯨ?" ꯃꯪꯂꯦꯝ ꯃꯃꯤꯠ ꯄꯩꯅ ꯌꯦꯡꯗꯨꯅ, "ꯀꯗꯥꯏꯗ ꯆꯠꯂꯨꯏ ꯅꯅꯥꯗꯣ ꯇꯥꯗꯕ꯭ꯔꯣ? ꯉꯁꯥꯏꯗꯒꯤ ꯑꯁꯨꯛ ꯀꯟꯅ ꯀꯧꯔꯤꯕꯁꯤ ꯂꯩꯀꯥꯏꯗ ꯋꯥꯔꯦꯝ ꯉꯥꯡꯕ ꯆꯠꯂꯨꯔ ꯑꯣꯏꯔꯝꯅꯤꯅꯦ꯫" ꯊꯕꯥ ꯇꯞꯅ, "ꯅꯠꯇꯤꯌꯦ ꯏꯃꯥ, ꯏꯪꯈꯣꯜꯗ ꯅꯥꯄꯤ ꯐꯣꯏꯔꯨꯕꯅꯤ꯫" ꯃꯪꯂꯦꯝꯅ, "ꯍꯣ, ꯈꯪꯖꯔꯦ, ꯅꯆꯤꯜꯗꯨ ꯈꯨꯝꯗꯅ ꯂꯩꯔꯅꯨ꯫ ꯁꯦ, ꯑꯩ ꯍꯧꯒꯠꯀꯦ, ꯁꯝꯃꯨ ꯂꯥꯎ꯫" ꯊꯕꯥꯅ ꯑꯃꯨꯛ, "ꯍꯣꯏ, ꯅꯃꯧ ꯁꯝꯖꯒꯦ, ꯀꯗꯣꯝꯗ ꯆꯠꯀꯗꯕꯅꯣ?" ꯃꯪꯂꯦꯝꯅ, "ꯃꯅꯤꯡꯗꯅꯤ, ꯈꯣꯡ ꯍꯥꯝꯒꯦ꯫ ꯅꯪꯒ ꯁꯨꯝ ꯉꯥꯡꯅꯗꯨꯅ ꯂꯩꯔꯕꯗꯤ ꯑꯩ ꯏꯃꯨꯡꯁꯤꯗ ꯑꯃꯥꯡꯕ ꯇꯧꯁꯤꯟꯕ ꯇꯥꯔꯦ꯫ ꯉꯥꯡꯗꯅ ꯂꯩꯔꯅꯨ꯫" ꯊꯕꯥꯁꯨ ꯋꯥ ꯉꯥꯡꯗ ꯃꯅꯦꯝꯕꯨ ꯃꯅꯤꯡ ꯊꯣꯡ ꯑꯗꯣꯝꯗ ꯁꯝꯂꯒ ꯄꯨꯊꯣꯛꯄꯤꯔꯛꯇꯨꯅ ꯃꯈꯣꯡ ꯍꯥꯝꯍꯜꯂꯤ꯫ ꯂꯣꯏꯔꯒ ꯃꯪꯂꯦꯝꯕꯨ ꯑꯃꯨꯛ ꯁꯝꯕꯤꯗꯨꯅ ꯃꯥꯒꯤ ꯀꯥꯗ ꯄꯨꯁꯤꯟꯕꯤꯒꯦ ꯇꯧꯕꯅꯤ꯫ ꯑꯗꯨꯕꯨ ꯃꯪꯂꯦꯝꯅ ꯈꯪꯍꯥꯏ ꯍꯥꯏꯔꯛꯏ, "ꯀꯩꯅꯣ? ꯑꯩꯕꯨ ꯏꯃꯨꯡꯗꯗ ꯁꯨꯝ ꯂꯩꯌꯨ ꯍꯥꯏꯕ꯭ꯔꯣ?" ꯊꯕꯥꯅ, "ꯑꯗꯨꯗꯤ ꯏꯃꯥ, ꯀꯗꯣꯝꯗ?" ꯍꯥꯏꯕꯒ ꯅꯪꯗꯤ, "ꯃꯄꯥꯟꯗ, ꯃꯥꯡꯒꯣꯟꯗ, ꯃꯥꯡꯒꯣꯟꯗ ꯆꯠꯂꯨ꯫ ꯑꯩ ꯃꯥꯡꯒꯣꯟꯗ ꯐꯝꯒꯦ꯫" ꯊꯕꯥꯅ, "ꯍꯣꯏ ꯏꯃꯥ꯫" ꯃꯅꯦꯝꯅ ꯍꯥꯏꯕꯒꯤ ꯃꯇꯨꯡ ꯏꯟꯅ ꯃꯥꯡꯒꯣꯟꯗ ꯂꯥꯛꯇꯨꯅ ꯃꯅꯦꯝꯕꯨ ꯐꯛ ꯊꯥꯗꯨꯅ ꯐꯝꯍꯜꯂꯤ꯫ ꯃꯥꯁꯨ ꯑꯋꯥꯠ ꯑꯄꯥ ꯈꯔ ꯌꯦꯡꯂꯝꯂꯒ ꯏꯪꯈꯣꯜꯂꯣꯝꯗ ꯑꯃꯨꯛ ꯂꯥꯛꯇꯨꯅ ꯅꯥꯄꯤ ꯐꯣꯏꯕ ꯃꯈꯥ ꯆꯠꯊꯈ꯭ꯔꯦ꯫ ꯅꯨꯃꯤꯗꯥꯡꯒꯤ ꯃꯇꯝꯅꯤ꯫ ꯃꯅꯦꯝꯕꯨ ꯆꯥꯛ ꯄꯤꯖꯕ ꯂꯣꯏꯔꯕ ꯃꯇꯨꯡ ꯆꯥꯛꯈꯨꯝꯗ ꯂꯥꯛꯇꯨꯅ ꯃꯄꯨꯔꯣꯏꯕꯒꯤ ꯆꯥꯛ ꯁꯦꯝꯗꯨꯅ ꯃꯄꯨꯔꯣꯏꯕꯕꯨ ꯆꯥꯛ ꯄꯤꯖꯔꯤ꯫ ꯃꯥꯅ ꯑꯋꯥꯠ ꯑꯄꯥ ꯍꯥꯞꯅꯕ ꯃꯅꯥꯛ ꯑꯗꯨꯋꯥꯏꯗ ꯐꯝꯗꯨꯅ ꯂꯩ꯫ ꯃꯝꯕ ꯆꯥꯛ ꯆꯥꯅ ꯆꯥꯅ ꯋꯥꯔꯤ ꯍꯧꯔꯛꯏ꯫ "ꯑꯩ ꯋꯥ ꯈꯔ ꯍꯥꯏꯒꯦ, ꯅꯪꯅ ꯌꯥꯗꯕꯁꯨ ꯌꯥꯔꯣꯏ꯫ ꯐꯖꯅ ꯏꯪꯅ ꯇꯞꯅꯒ ꯍꯥꯏꯕ ꯅꯠꯇꯦ꯫" ꯊꯕꯥ ꯃꯄꯨꯔꯣꯏꯕꯅ ꯀꯔꯤ ꯍꯥꯏꯔꯛꯄ ꯈꯟ ꯇꯞꯅ ꯈꯨꯝꯂꯛꯏ꯫ "ꯀꯔꯤ ꯋꯥꯅꯣ? ꯍꯦꯛꯇ ꯍꯥꯏꯕꯤꯌꯨ, ꯇꯥꯟꯅꯁꯤ꯫" ꯈꯝꯕꯅ, "ꯇꯥꯟꯅꯁꯤ ꯍꯥꯏꯕ ꯅꯠꯇꯦ꯫ ꯑꯩꯒꯤ ꯅꯉꯣꯟꯗ ꯑꯩꯅ ꯍꯥꯏꯒꯗꯧꯔꯤꯕ ꯋꯥꯁꯦ ꯅꯪꯅ ꯌꯥꯎ ꯍꯥꯏꯕꯅꯤ꯫" ꯊꯕꯥꯅ ꯑꯃꯨꯛ, "ꯍꯣꯏ, ꯀꯔꯤ ꯋꯥꯅꯣ?" ꯈꯝꯕ ꯆꯥꯛꯇꯨ ꯆꯥꯅ ꯆꯥꯅ, "ꯏꯪꯈꯣꯜꯁꯤ ꯌꯣꯟꯕ ꯇꯥꯔꯦ, ꯑꯗꯨꯒ ꯁꯤꯔꯤꯕꯣꯜ ꯂꯩꯀꯥꯏꯗ ꯏꯪꯈꯣꯜ ꯑꯃ ꯂꯩꯗꯨꯅ ꯑꯣꯏꯅ ꯂꯩꯔꯅꯤ꯫" ꯊꯕꯥ ꯉꯛꯅ, "ꯀꯔꯤꯒꯤꯅꯣ ꯃꯈꯣꯏ ꯇꯥꯆꯧ ꯑꯗꯨꯗꯤ?" ꯈꯝꯕ ꯈꯤꯇꯪ ꯁꯥꯎꯔꯞꯅ, "ꯁꯤꯗ ꯂꯩꯕꯁꯤ ꯑꯩ ꯌꯥꯝꯅ ꯍꯩꯅꯔꯣꯏꯗꯧꯔꯤꯅꯦ꯫ ꯂꯩꯀꯥꯏꯁꯤꯅ ꯑꯩꯕꯨ ꯎꯁꯤꯠꯇꯦ꯫ ꯅꯨꯄꯤ ꯃꯄꯥꯝꯗ ꯌꯥꯑꯣꯡ ꯏꯜꯂꯒ ꯂꯩꯕꯅꯤ ꯍꯥꯏꯗꯅ ꯃꯤꯅ ꯑꯩꯕꯨ ꯍꯟꯊꯕ ꯃꯤꯠꯌꯦꯡ ꯌꯦꯡꯉꯤ꯫" ꯊꯕꯥ ꯀꯤꯅ ꯀꯤꯅ ꯍꯥꯏꯔꯛꯏ, "ꯃꯈꯣꯏ ꯇꯥꯆꯧ, ꯑꯩꯗꯤ ꯏꯪꯈꯣꯜꯁꯤ ꯌꯣꯟꯖꯅꯤꯡꯗꯦ꯫ ꯏꯃꯥꯒ ꯄꯥꯕꯒꯅ ꯂꯩꯔꯝꯕ ꯏꯪꯈꯣꯜꯅꯤ꯫ ꯑꯗꯨꯅ ꯑꯩ꯫" ꯋꯥꯒ ꯂꯣꯏꯕ ꯅꯪꯕ ꯅꯠꯇꯦ, ꯈꯝꯕ ꯆꯥꯛ ꯄꯨꯈꯝ ꯑꯗꯨ ꯁꯥꯎꯅ ꯂꯥꯛꯇꯨꯅ ꯂꯪꯈ꯭ꯔꯒ, "ꯑꯗꯨꯗꯤ ꯅꯪꯅ ꯄꯥꯝꯂꯤꯁꯦ ꯑꯩꯁꯦ ꯂꯩꯀꯥꯏ ꯃꯤꯌꯥꯝꯁꯤꯅ ꯌꯥꯑꯣꯡ ꯏꯟꯕ, ꯅꯨꯄꯤ ꯃꯄꯥꯝꯗ ꯂꯩꯕ ꯑꯙꯥꯃꯨꯔꯥꯅꯤ ꯍꯥꯏꯅꯕꯗꯨꯔꯥ ꯅꯪꯅ ꯄꯥꯝꯂꯤꯁꯦ?" ꯊꯕꯥ ꯄꯥꯈꯠꯈꯤꯕꯅ, "ꯃꯣꯏ ꯇꯥꯆꯧ, ꯑꯗꯨꯃꯛꯁꯨ ꯑꯩ ꯍꯥꯏꯖꯈꯤꯗꯦ꯫ ꯑꯩꯅ ꯍꯥꯏꯕꯗꯤ ꯏꯃꯥ ꯄꯥꯕꯒꯅ ꯂꯩꯔꯝꯕ ꯏꯪꯈꯣꯜꯁꯦ ꯌꯣꯟꯊꯣꯛꯆꯅꯤꯡꯗꯦ ꯍꯥꯏꯖꯕꯅꯤ꯫" ꯈꯝꯕ ꯄ꯭ꯔꯞ ꯄ꯭ꯔꯞ ꯂꯥꯛꯇꯨꯅ ꯆꯥꯛ ꯄꯛꯂꯤꯕ ꯃꯈꯨꯠ ꯑꯗꯨꯅ ꯊꯕꯥꯒꯤ ꯁꯝꯂꯥꯡꯗꯨ ꯐꯣꯏꯔꯒ ꯁꯥꯎꯅ, "ꯑꯩꯒꯤ ꯆꯤꯟꯊꯛꯇꯁꯨ ꯈꯨꯝꯕ ꯁꯥꯔꯤ꯫ ꯈꯨꯝꯈꯣꯗꯅ! ꯅꯆꯤꯟꯗꯣ ꯈꯨꯝꯈꯣꯗꯅ!" ꯊꯕꯥ ꯀꯞꯂꯒ, "ꯃꯈꯣꯏ ꯇꯥꯆꯧ, ꯁꯝꯁꯤ ꯑꯃꯨꯛꯇ ꯊꯥꯗꯣꯛꯄꯤꯌꯨ꯫ ꯁꯦ, ꯑꯩ ꯀꯣꯛꯁꯦ ꯅꯥꯕꯅ ꯂꯣꯏꯔꯦ꯫ ꯁꯝꯁꯤ ꯑꯃꯨꯛꯇ ꯊꯥꯗꯣꯛꯄꯤꯌꯨꯕ꯫" ꯆꯥꯛꯈꯨꯝꯗ ꯂꯥꯎꯅꯕꯗꯨ ꯇꯥꯔꯒ ꯃꯪꯂꯦꯝ ꯈꯣꯟꯖꯦꯜ ꯍꯧꯅ ꯂꯥꯎꯔꯛꯏ, "ꯀꯔꯤ ꯑꯃꯨꯛ ꯇꯧꯔꯦ? ꯑꯁꯤ ꯑꯅꯥ ꯌꯥꯎꯅꯔꯕ꯭ꯔꯣ ꯂꯥꯎ ꯈꯣꯡꯗꯨꯅ ꯀꯞꯂꯤꯕꯗꯨꯅ?" ꯈꯝꯕꯁꯨ ꯂꯥꯎꯗꯨꯅ ꯃꯃꯥꯒꯤ ꯄꯥꯎꯈꯨꯝ ꯄꯤꯔꯛꯏ, "ꯏꯃꯥ, ꯀꯔꯤꯁꯨ ꯇꯧꯗꯦ꯫ ꯃꯁꯤ ꯅꯨꯄꯤꯁꯦ ꯑꯩꯒꯤ ꯆꯤꯟꯊꯛꯇ ꯈꯨꯝꯃꯤ ꯍꯥꯏꯗꯅ ꯅꯆꯥꯅ ꯋꯥꯔꯛꯆꯕꯅꯤ꯫" ꯃꯪꯂꯦꯝ ꯑꯍꯜ ꯑꯃ ꯑꯣꯏꯅ ꯃꯆꯥꯅ ꯃꯃꯧ ꯐꯨꯔꯤꯕꯗꯨ ꯈꯥꯝꯇꯣꯛꯄꯒꯤ ꯃꯍꯨꯠ ꯃꯥꯅ ꯑꯣꯏꯅ ꯏ ꯍꯥꯞꯇꯨꯅ ꯃꯆꯥꯗ ꯍꯥꯏꯔꯛꯏ, "ꯑꯗꯨꯒꯤ ꯑꯣꯏꯔꯕꯗꯤ ꯏꯃꯥꯒꯤ ꯏꯕꯨꯡꯉꯣ ꯈꯔ ꯌꯥꯝꯅ ꯐꯨ꯫ ꯅꯪꯒꯤ ꯅꯨꯄꯤꯗꯣ ꯂꯝ ꯌꯥꯝꯅ ꯍꯦꯜꯂꯕꯅꯤ, ꯐꯨꯠꯆꯤꯜꯂꯨ꯫ ꯏꯃꯥꯒꯤ ꯏꯕꯨꯡꯉꯣ ꯃꯅꯝꯗꯣ ꯇꯠꯇ꯭ꯔꯤꯕ ꯃꯈꯩ ꯐꯨ, ꯏꯃꯥꯅ ꯌꯥꯔꯤ꯫" ꯈꯝꯕ ꯃꯥꯒꯤ ꯅꯨꯄꯤꯕꯨ ꯃꯤꯅꯨꯡꯁꯤ ꯈꯪꯗ ꯃꯥꯅ ꯍꯥꯏꯕ ꯋꯥꯗ ꯌꯦꯠꯂꯤ ꯍꯥꯏꯕꯒꯤ ꯑꯦꯟꯁꯥꯡ ꯍꯥꯞꯂꯤꯕ ꯇꯦꯡꯀꯣꯠꯇꯨ ꯄꯥꯏꯗꯨꯅ ꯊꯕꯥꯒꯤ ꯃꯃꯥꯏ ꯃꯃꯤꯠ ꯈꯪꯗꯕ ꯃꯈꯩ ꯊꯥꯗꯨꯅ ꯐꯨꯏ꯫ ꯊꯕꯥ ꯃꯄꯨꯔꯣꯏꯕꯅ ꯐꯨꯕꯒꯤ ꯆꯩꯅꯥꯁꯤꯡꯗꯨ ꯈꯥꯡꯕ ꯉꯝꯗ ꯅꯨꯃꯤꯗꯥꯡꯅꯤꯒ ꯀꯥꯎ ꯃꯈꯩ ꯑꯣ ꯈꯣꯡꯅ ꯀꯞꯂꯤ꯫ "ꯇꯥꯆꯧ, ꯑꯩꯕꯨ ꯐꯨꯕꯤꯒꯅꯨ, ꯑꯩ ꯂꯥꯟꯖꯔꯦ꯫ ꯁꯦꯕꯥ, ꯑꯩ ꯂꯥꯜꯂꯦ꯫ ꯑꯌꯣꯃꯥ, ꯑꯌꯣꯃꯥ, ꯇꯥꯆꯧ, ꯑꯌꯣ, ꯃꯈꯣꯏ ꯇꯥꯆꯧ, ꯑꯩ ꯂꯥꯜꯂꯦ꯫ ꯑꯩ ꯂꯥꯜꯂꯦ꯫ ꯃꯈꯣꯏ ꯇꯥꯆꯧꯅ ꯍꯥꯏꯕꯗꯨ ꯌꯥꯖꯔꯦ꯫ ꯑꯩ ꯌꯥꯖꯔꯦꯕ꯫ ꯃꯈꯣꯏ ꯇꯥꯆꯧꯅ ꯐꯨꯔꯤꯕꯁꯤ ꯑꯃꯨꯛꯇ ꯂꯦꯞꯄꯤꯌꯣ꯫ ꯑꯩ ꯁꯤꯕ ꯇꯥꯔꯦ꯫" ꯈꯝꯕ ꯁꯥꯎꯅ, "ꯈꯣꯡꯗ꯭ꯔꯤ ꯃꯈꯩ ꯅꯪꯗꯤ ꯈꯪꯗꯦꯕ, ꯍꯥ? ꯅꯠꯇ꯭ꯔꯥ? ꯍꯧꯖꯤꯛꯇ ꯅꯅꯝ ꯇꯠꯂꯀꯥꯟꯗꯗ ꯒ꯭ꯌꯥꯟ ꯇꯥꯔꯛꯄ꯭ꯔꯥ? ꯉꯁꯥꯏꯅ ꯑꯩꯅ ꯍꯥꯏꯔꯤꯉꯩ ꯐꯖꯅ ꯌꯥꯔꯝꯂꯕꯗꯤ ꯆꯩ ꯆꯥꯔꯤꯕꯗꯣ ꯆꯥꯔꯝꯈꯤꯗ꯭ꯔꯥ?" ꯊꯕꯥ ꯀꯞꯅ ꯀꯞꯅ, "ꯑꯩ ꯁꯣꯏꯈ꯭ꯔꯦ ꯃꯣꯏ ꯇꯥꯆꯧ꯫ ꯑꯩꯕꯨ ꯐꯨꯕꯤꯒꯅꯨ, ꯑꯩꯕꯨ ꯐꯨꯕꯤꯒꯅꯨꯕ ꯇꯥꯆꯧ, ꯑꯩ ꯂꯥꯜꯂꯦꯕ꯫" ꯈꯝꯕ ꯐꯨꯔꯝꯂꯤꯕꯗꯨ ꯂꯦꯞꯂꯒ ꯊꯕꯥꯒꯤ ꯅꯥꯛꯇ ꯐꯝꯊꯔꯛꯇꯨꯅ ꯇꯞꯅ ꯍꯥꯏꯔꯛꯏ, "ꯍꯌꯦꯡ ꯑꯩꯒ ꯆꯠꯇꯨꯅ ꯏꯪꯈꯣꯜꯒꯤ ꯋꯥ ꯂꯣꯏꯁꯤꯟꯅꯒꯗꯕꯅꯤ, ꯈꯪꯂꯕ꯭ꯔꯥ?" ꯊꯕꯥ ꯀꯤꯅ ꯃꯉꯛ ꯅꯣꯝꯃꯤ꯫ ꯈꯝꯕ ꯍꯧꯖꯤꯛꯇꯗ ꯅꯣꯛꯐꯦꯠ ꯇꯧꯅ, "ꯑꯗꯨꯅꯤꯗꯅ, ꯑꯗꯨꯃꯥꯏꯅ ꯑꯩꯅ ꯍꯥꯏꯕ ꯇꯥꯔꯕꯗꯤ ꯑꯩꯅ ꯅꯪ ꯐꯨꯈꯤꯗ꯭ꯔꯣ? ꯁꯦ, ꯁꯦ, ꯆꯥꯏꯔꯤꯁꯤꯡꯁꯦ ꯂꯣꯏꯁꯤꯜꯂꯨ꯫ ꯑꯗꯨꯒꯅꯦ, ꯆꯥꯛ ꯌꯦꯟꯁꯥꯡꯒꯗꯣ ꯆꯥꯊꯣꯛꯂꯣ꯫ ꯑꯩ ꯀꯥꯗ ꯆꯪꯂꯝꯂꯒꯦꯀꯣ꯫" ꯊꯕꯥ ꯑꯃꯨꯛꯀꯁꯨ ꯀꯤꯅ ꯃꯉꯛꯇꯨ ꯅꯣꯝꯃꯤ꯫ ꯈꯝꯕ ꯊꯣꯛꯈ꯭ꯔꯦ꯫ ꯊꯕꯥ ꯍꯧꯖꯤꯛꯇꯗ ꯈꯨꯔꯨ ꯇꯥꯁꯤꯟ, ꯃꯀꯣꯛ ꯃꯅꯥ ꯏꯐꯥ ꯐꯥ, ꯐꯤꯖꯤꯅ ꯃꯆꯤꯟ ꯃꯦꯟꯁꯟ ꯍꯤꯛ ꯍꯤꯛ ꯀꯞꯂꯛꯂꯤ꯫ ꯃꯈꯣꯜ ꯊꯣꯛꯇ ꯃꯕꯨꯛꯅꯤꯡꯗꯁꯨ ꯊꯃꯣꯏ ꯁꯣꯛꯅ ꯍꯥꯏꯔꯤ, "ꯏꯃꯥ, ꯕꯥꯕꯥ, ꯅꯆꯥ ꯎꯄꯥꯏ ꯂꯩꯇ꯭ꯔꯦ꯫ ꯏꯃꯥ ꯄꯥꯕꯅ ꯆꯦꯛꯁꯤꯟꯅ ꯁꯦꯟꯅꯖꯔꯝꯕ ꯌꯨꯝ ꯏꯪꯈꯣꯜꯁꯦ ꯅꯆꯥꯅ ꯁꯦꯟꯅꯕ ꯉꯝꯂꯣꯏꯗꯧꯔꯤ꯫ ꯏꯃꯥ ꯄꯥꯕ, ꯅꯈꯣꯏ ꯅꯆꯥ ꯑꯩꯕꯨꯗꯤ ꯋꯥꯔꯧꯒꯅꯨꯀꯣ꯫ ꯅꯆꯥꯁꯦ ꯄꯥꯡꯒꯜ ꯊꯣꯛꯄ ꯉꯝꯗ꯭ꯔꯦ꯫ ꯅꯆꯥ ꯑꯩꯒꯤ ꯄꯨꯟꯁꯤꯗꯤ ꯍꯤꯡꯅ ꯍꯤꯡꯅ ꯑꯁꯤꯕ ꯍꯥꯏꯕꯗꯣ ꯑꯣꯏꯔꯦ꯫"